ꯑꯥꯀꯥꯁꯕꯥꯅꯤ ꯏꯝꯐꯥꯜ꯫ ꯋꯥꯍꯦꯡꯕꯝ ꯋꯥꯁꯤꯡꯇꯟꯅ ꯄꯥꯎ ꯄꯥꯖꯔꯤ꯫ ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝꯅ ꯂꯨꯆꯤꯡꯕ MLA ꯀꯥꯡꯕꯨ ꯑꯃꯅ ꯉꯁꯤ ꯀꯥꯝꯖꯣꯡ ꯖꯤꯂꯥꯒꯤ ꯋꯥꯡꯂꯤ, ꯅꯝꯂꯤ ꯑꯃꯁꯨꯡ ꯆꯣꯔꯣ ꯈꯨꯜꯗ ꯆꯠꯇꯨꯅ ꯃꯐꯝ ꯑꯗꯨꯗ ꯍꯧꯖꯤꯛ ꯑꯣꯏꯔꯤꯕ ꯐꯤꯕꯝ ꯌꯦꯡꯁꯤꯟꯈ꯭ꯔꯦ꯫ ꯊꯥ ꯑꯁꯤꯒꯤ 7ꯇ ꯏꯟꯗꯣ ꯃ꯭ꯌꯥꯟꯃꯥꯔ ꯉꯝꯈꯩ ꯄꯔꯤꯡꯗ ꯂꯩꯕ ꯈꯨꯜꯁꯤꯡ ꯑꯁꯤꯗ ꯎꯪꯈꯠꯅꯕ ꯐꯤꯕꯝ ꯊꯣꯛꯈꯤꯕꯅꯤ꯫ ꯁ꯭ꯔꯤ ꯒꯣꯕꯤꯟꯗꯥꯁꯅ ꯃꯐꯝꯗꯨꯒꯤ ꯅꯨꯄꯤꯁꯤꯡꯒꯤ ꯂꯨꯞ ꯁꯅꯥꯂꯣꯡꯒ ꯎꯅꯗꯨꯅ ꯋꯥ ꯈꯟꯅꯈꯤ ꯍꯥꯏꯔꯤ꯫ ꯁ꯭ꯔꯤ ꯒꯣꯕꯤꯟꯗꯥꯁꯅ ꯍꯥꯏ, ꯁꯔꯀꯥꯔꯒꯤ ꯃꯥꯏꯀꯩꯗꯒꯤ ꯃꯐꯝ ꯑꯗꯨꯗ ꯑꯊꯨꯕ ꯃꯇꯝꯗ ꯁꯥꯟꯇꯤ ꯑꯃꯁꯨꯡ ꯇꯪꯗꯨ ꯂꯩꯇꯥꯕ ꯐꯤꯕꯝ ꯄꯣꯔꯛꯅꯕ ꯂꯧꯈꯠꯄ ꯌꯥꯕ ꯊꯧꯔꯥꯡꯁꯤꯡ ꯂꯧꯈꯠꯂꯤ꯫ ꯃꯤꯌꯥꯝꯅ ꯑꯃꯠꯇ ꯑꯣꯏꯅ ꯄꯨꯟꯅ ꯂꯦꯞꯃꯤꯟꯅꯗꯨꯅ ꯅꯨꯡꯁꯤ ꯆꯥꯟꯅꯕ ꯄꯣꯔꯛꯅꯕ ꯍꯣꯠꯅꯃꯤꯟꯅꯁꯤ ꯍꯥꯏꯅꯁꯨ ꯃꯟꯇ꯭ꯔꯤꯅ ꯃꯈꯥ ꯇꯥꯔꯤ꯫ ꯔꯥꯏꯖ꯭ꯌꯒꯤ ꯁ꯭ꯀꯨꯜ ꯑꯦꯗꯨꯀꯦꯁꯟ ꯗꯥꯏꯔꯦꯛꯇꯣꯔꯦꯠꯅ ꯁꯤꯟꯗꯨꯅ ꯏꯝꯐꯥꯜꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯊꯥ ꯑꯁꯤꯒꯤ 7ꯇꯒꯤ ꯆꯠꯊꯔꯛꯄ 11ꯁꯨꯕ ꯁ꯭ꯇꯦꯠ ꯂꯦꯚꯦꯜ ꯌꯣꯒ ꯑꯣꯂꯦꯝꯄꯤꯌꯥꯗ 2026 ꯉꯁꯤ ꯂꯣꯏꯁꯤꯟꯈ꯭ꯔꯦ꯫ NCERT new ꯗꯦꯜꯂꯤꯅ ꯁꯤꯟꯗꯨꯅ ꯆꯍꯤ ꯑꯁꯤꯒꯤ ꯖꯨꯟ 15ꯗꯒꯤ 18 ꯐꯥꯎꯕ ꯄꯥꯡꯊꯣꯛꯀꯗꯕ 11ꯁꯨꯕ ꯅꯦꯁꯅꯦꯜ ꯌꯣꯒ ꯑꯣꯂꯦꯝꯄꯤꯌꯥꯗꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯒꯗꯕ ꯄꯨꯟꯅ ꯃꯍꯩꯔꯣꯏ 16 ꯈꯟꯈ꯭ꯔꯦ꯫ ꯈꯟꯒꯠꯂꯕ ꯑꯉꯥꯡꯁꯤꯡꯅ ꯖꯥꯇꯤ ꯊꯥꯛꯀꯤ ꯌꯣꯒ ꯑꯣꯂꯦꯝꯄꯤꯌꯥꯗꯇ ꯁꯔꯨꯛ ꯌꯥꯅꯕꯒꯤꯗꯃꯛ ꯀꯣꯆꯤꯡ ꯌꯥꯎꯅꯕ ꯃꯔꯤ ꯂꯩꯅꯕ ꯑꯣꯊꯣꯔꯤꯇꯤꯗ ꯔꯤꯄꯣꯔꯠ ꯇꯧꯅꯕꯁꯨ ꯍꯥꯏꯔꯤ꯫ ꯁꯦꯀ꯭ꯌꯨꯔꯤꯇꯤ ꯐꯣꯔꯁꯀ ꯃꯤꯌꯥꯝꯒꯒꯤ ꯃꯔꯛꯇ ꯑꯐꯕ ꯃꯔꯤ ꯊꯝꯅꯕꯒꯤ ꯄꯥꯟꯗꯝꯗ ꯑꯁꯥꯝ ꯔꯥꯏꯐꯜꯁꯅ ꯔꯥꯏꯖ꯭ꯌ ꯑꯁꯤꯒꯤ ꯇꯝꯄꯥꯛꯀꯤ ꯇꯣꯉꯥꯟ ꯇꯣꯉꯥꯟꯕ ꯃꯐꯝꯗ ꯂꯩꯕ ꯃꯩꯔꯥ ꯄꯥꯏꯕꯤ ꯂꯨꯞ ꯑꯃꯗꯤ ꯑꯇꯩ ꯂꯨꯞꯁꯤꯡꯒꯤ ꯂꯨꯆꯤꯡꯕ ꯀꯌꯥꯒ ꯋꯥꯔꯤ ꯋꯥꯇꯥꯏ ꯁꯥꯟꯅꯈ꯭ꯔꯦ꯫ IGAR ꯁꯥꯎꯊꯀꯤ ꯆꯦꯔꯣꯜ ꯑꯃꯗ ꯍꯥꯏ, ꯑꯁꯥꯝ ꯔꯥꯏꯐꯜꯁꯅ ꯁꯤꯡꯖꯃꯩ ꯐꯧꯕꯥꯛꯆꯥꯎ ꯅꯝꯕꯣꯜꯒꯤ ꯃꯥꯏꯕꯝ ꯆꯤꯡꯃꯥꯡꯒꯤ ꯃꯩꯔꯥ ꯄꯥꯏꯕꯤꯒꯤ ꯃꯤꯍꯨꯠꯁꯤꯡ, ꯊꯧꯕꯥꯜꯒꯤ ꯁꯣꯁꯤꯌꯦꯜ ꯃꯦꯗꯤꯌꯥ ꯏꯟꯐ꯭ꯂꯨꯑꯦꯟꯁꯔꯁꯤꯡ, ꯈꯨꯜꯒꯤ ꯂꯨꯆꯤꯡꯕꯁꯤꯡ ꯑꯃꯗꯤ ꯀ꯭ꯂꯕꯅꯆꯤꯡꯕꯒꯤ ꯃꯤꯍꯨꯠꯁꯤꯡꯒ ꯎꯅꯗꯨꯅ ꯂꯝꯗꯝꯁꯤꯗ ꯁꯥꯟꯇꯤ ꯄꯣꯔꯛꯅꯕ ꯑꯃꯁꯨꯡ ꯁꯦꯀ꯭ꯌꯨꯔꯤꯇꯤ ꯐꯣꯔꯁꯀ ꯃꯤꯌꯥꯝꯒꯤ ꯃꯔꯛꯇ ꯑꯐꯕ ꯃꯔꯤ ꯊꯝꯅꯕꯒꯤ ꯄꯥꯟꯗꯝꯗ ꯋꯥꯔꯤ ꯋꯥꯇꯥꯏ ꯁꯥꯟꯅꯈ꯭ꯔꯦ꯫ ꯑꯁꯥꯝ ꯔꯥꯏꯐꯜꯁꯅ ꯁꯤꯟꯗꯨꯅ ꯈꯨꯒꯥ ꯑꯃꯁꯨꯡ ꯈꯨꯗꯦꯡꯊꯥꯕꯤꯗ ꯌꯣꯒꯒꯤ ꯊꯧꯔꯝꯁꯤꯡꯁꯨ ꯄꯥꯡꯊꯣꯛꯈ꯭ꯔꯦ꯫ ꯇꯥꯃꯤꯜ ꯅꯥꯗꯨꯗ ꯑꯅꯧꯕ ꯁꯔꯀꯥꯔ ꯑꯃ ꯁꯦꯝꯅꯕ MLA 120ꯅ ꯁꯧꯒꯠꯂꯤ ꯍꯥꯏꯅ C Joseph ꯕꯤꯖꯣꯏꯅ ꯂꯨꯆꯤꯡꯕ TVKꯅ ꯗꯥꯕꯤ ꯇꯧꯈ꯭ꯔꯦ꯫ ꯍꯟꯗꯛꯇ ꯄꯥꯡꯊꯣꯛꯈꯤꯕ ꯔꯥꯖ꯭ꯌ ꯕꯤꯙꯥꯟ ꯁꯚꯥ ꯃꯤꯈꯜꯗ ꯁꯤꯠ 108 ꯐꯪꯗꯨꯅ ꯈ꯭ꯋꯥꯏꯗꯒꯤ ꯌꯥꯝꯅ ꯀꯥꯕ ꯗꯣꯜ ꯑꯃ ꯑꯣꯏꯈꯤꯕ TVKꯅ ꯑꯅꯧꯕ ꯁꯔꯀꯥꯔ ꯑꯃꯅ ꯁꯦꯝꯅꯕꯒꯤꯗꯃꯛ ꯁꯗꯁ꯭ꯌ 234 ꯂꯩꯕ ꯇꯥꯃꯤꯜ ꯅꯥꯗꯨ ꯕꯤꯙꯥꯟ ꯁꯚꯥꯗ MLA 118ꯅ ꯁꯧꯒꯠꯄ ꯇꯉꯥꯏ ꯐꯗꯦ꯫ ꯗꯣꯜ ꯑꯁꯤꯅ ꯍꯥꯏ, VCK ꯑꯃꯁꯨꯡ IUMLꯅ ꯁꯔꯀꯥꯔ ꯁꯦꯝꯕꯗ ꯁꯣꯠꯇ ꯑꯃꯠꯇ ꯌꯥꯎꯗꯅ ꯁꯧꯒꯠꯀꯅꯤ ꯍꯥꯏꯅ ꯐꯣꯡꯗꯣꯔꯛꯂꯦ꯫ ꯆꯦꯟꯅꯥꯏꯗ ꯄꯥꯎꯃꯤꯁꯤꯡꯗ ꯋꯥ ꯉꯥꯡꯕꯗ TVKꯒꯤ ꯂꯨꯆꯤꯡꯕ ꯑꯥꯙꯕ ꯑꯥꯔꯖꯨꯅꯥꯅ ꯍꯥꯏ, VCKꯅ ꯃꯍꯥꯛꯀꯤ ꯗꯣꯜꯕꯨ ꯁꯧꯒꯠꯄ ꯌꯥꯔꯛꯂꯦ꯫ ꯏꯟꯗꯤꯌꯟ ꯌꯨꯅꯤꯌꯟ ꯃꯨꯁꯂꯤꯝ ꯂꯤꯒ, IUMLꯅꯁꯨ ꯕꯤꯖꯣꯏꯅ ꯂꯨꯆꯤꯡꯕ ꯗꯣꯜ ꯑꯁꯤꯗ ꯁꯧꯒꯠꯀꯅꯤ ꯍꯥꯏꯅ ꯐꯣꯡꯗꯣꯔꯛꯄ ꯂꯩꯔꯦ꯫ BJP legislature ꯄꯥꯔꯇꯤꯒꯤ ꯂꯨꯆꯤꯡꯕ ꯁꯨꯕꯦꯟꯗꯨ ꯑꯙꯤꯀꯥꯔꯤ ꯉꯁꯤ ꯅꯣꯡꯆꯨꯞ ꯕꯪꯒ꯭ꯂꯥꯒꯤ ꯃꯨꯈ꯭ꯌ ꯃꯟꯇ꯭ꯔꯤ ꯑꯣꯏꯅ ꯋꯥꯁꯛ ꯂꯧꯈ꯭ꯔꯦ꯫ ꯀꯣꯜꯀꯇꯥꯒꯤ ꯕ꯭ꯔꯤꯒꯦꯗ ꯄꯦꯔꯦꯗ ꯒ꯭ꯔꯥꯎꯟꯗ ꯄꯥꯡꯊꯣꯛꯈꯤꯕ ꯊꯧꯔꯝ ꯑꯃꯗ ꯔꯥꯖ꯭ꯌꯄꯥꯜ RN ꯔꯕꯤꯅ ꯁ꯭ꯔꯤ ꯑꯙꯤꯀꯥꯔꯤꯕꯨ ꯊꯕꯛ ꯄꯥꯏꯕ ꯑꯃꯗꯤ ꯑꯔꯣꯟꯕ ꯉꯥꯛꯄꯒꯤ ꯋꯥꯁꯛ ꯂꯧꯈꯤ꯫ ꯃꯍꯥꯛꯀ ꯂꯣꯏꯅꯅ ꯀꯦꯕꯤꯅꯦꯠ ꯃꯟꯇ꯭ꯔꯤ ꯃꯉꯥꯁꯨ ꯋꯥꯁꯛ ꯂꯧꯈꯤ꯫ ꯀꯦꯕꯤꯅꯦꯠ ꯃꯟꯇ꯭ꯔꯤꯁꯤꯡ ꯑꯗꯨꯗꯤ ꯗꯤꯂꯤꯞ ꯘꯣꯁ, ꯑꯒꯅꯤꯃꯤꯇ꯭ꯔ ꯄꯣꯜ, ꯑꯁꯣꯛ ꯀꯤꯔꯇꯥꯅꯤꯌꯥ, ꯅꯤꯁꯤꯠ ꯄ꯭ꯔꯃꯥꯅꯤꯛ ꯑꯃꯁꯨꯡ ꯁꯨꯙꯤꯔꯥꯝ ꯇꯨꯗꯨꯅꯤ꯫ ꯔꯥꯖ꯭ꯌ ꯕꯤꯙꯥꯟ ꯁꯚꯥ ꯃꯤꯈꯜꯗ ꯅꯧꯅ ꯀꯥꯔꯛꯂꯕ MLAꯁꯤꯡꯅ ꯊꯥ ꯑꯁꯤꯒꯤ 13ꯗ ꯕꯤꯙꯥꯟ ꯁꯚꯥꯗ ꯋꯥꯁꯛ ꯂꯧꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯌꯦꯡ ꯇꯦꯂꯪꯒꯅꯥꯗ ꯂꯨꯄꯥ ꯀꯣꯇꯤ 1,535 ꯔꯣꯝꯒꯤ ꯇꯣꯉꯥꯟ ꯇꯣꯉꯥꯟꯕ ꯔꯦꯜꯋꯦꯁ ꯏꯟꯐ꯭ꯔꯥꯁ꯭ꯇ꯭ꯔꯛꯆꯔ ꯄ꯭ꯔꯣꯖꯦꯛꯠꯁꯤꯡ ꯃꯤꯌꯥꯝꯗ ꯈꯨꯠꯁꯤꯟꯅꯒꯅꯤ꯫ ꯄ꯭ꯔꯙꯥꯟ ꯃꯟꯇ꯭ꯔꯤꯅ ꯀꯤꯂꯣꯃꯤꯇꯔ 118 ꯁꯥꯡꯕ ꯀꯥꯖꯤꯄꯦꯠ ꯕꯤꯖꯣꯏꯋꯥꯔꯥ ꯃꯜꯇꯤ ꯇ꯭ꯔꯦꯀꯤꯡ ꯄ꯭ꯔꯣꯖꯦꯛꯠ, ꯀꯥꯖꯤꯄꯦꯠ ꯔꯦꯜ ꯑꯟꯗꯔ ꯔꯦꯜ ꯕꯥꯏꯄꯥꯁꯁꯨ ꯃꯤꯌꯥꯝꯗ ꯈꯨꯠꯁꯤꯟꯅꯒꯅꯤ꯫ ꯇꯨꯡꯗ ꯄ꯭ꯔꯙꯥꯟ ꯃꯟꯇ꯭ꯔꯤꯅ ꯁꯤꯀꯟꯗꯔꯕꯥꯗ ꯄꯦꯔꯦꯗ ꯒ꯭ꯔꯥꯎꯟꯗ ꯄꯥꯡꯊꯣꯛꯄ ꯃꯤꯌꯥꯝꯒꯤ ꯃꯤꯇꯤꯟ ꯑꯃꯗ ꯋꯥ ꯉꯥꯡꯒꯅꯤ꯫ ꯄ꯭ꯔꯙꯥꯟ ꯃꯟꯇ꯭ꯔꯤꯅ ꯍꯌꯦꯡ ꯕꯦꯡꯒꯂꯨꯔꯨꯗꯁꯨ ꯆꯠꯀꯅꯤ꯫ ꯑꯥꯔꯠ ꯑꯣꯐ ꯂꯤꯚꯤꯡꯒꯤ 45ꯁꯨꯕ ꯀꯨꯝꯑꯣꯟ ꯊꯧꯔꯝ ꯑꯃꯁꯨꯡ ꯃꯁꯤꯒꯤ ꯐꯥꯎꯟꯗꯔ ꯒꯨꯔꯨꯗꯦꯕ ꯁ꯭ꯔꯤ ꯁ꯭ꯔꯤ ꯔꯕꯤ ꯁꯪꯀꯔꯒꯤ 70ꯁꯨꯕ ꯃꯄꯣꯛ ꯀꯨꯝꯑꯣꯟ ꯊꯧꯔꯝꯗꯁꯨ ꯃꯍꯥꯛ ꯁꯔꯨꯛ ꯌꯥꯒꯅꯤ꯫ 2025ꯒꯤ ꯅꯦꯁꯅꯦꯜ ꯄꯟꯆꯥꯌꯠ ꯑꯦꯋꯥꯔꯗ ꯐꯪꯒꯗꯕꯁꯤꯡ ꯁꯔꯀꯥꯔꯅ ꯂꯥꯎꯊꯣꯛꯈ꯭ꯔꯦ꯫ ꯂꯩꯕꯥꯛ ꯁꯤꯟꯕ ꯊꯨꯡꯕꯗꯒꯤ ꯄꯨꯟꯅ ꯄꯟꯆꯥꯌꯠ 42ꯗ ꯃꯅꯥ ꯑꯁꯤ ꯄꯤꯅꯕꯒꯤꯗꯃꯛ ꯈꯟꯈ꯭ꯔꯦ꯫ ꯚꯥꯔꯠꯅ ꯉꯔꯥꯡ ꯎꯔꯤꯁ꯭ꯌꯥꯒꯤ ꯗꯣꯛꯇꯔ APJ Abdul Kalam ꯑꯥꯏꯂꯦꯟꯗꯒꯤ Multiple Independently Targeted Re-Entry Vehicle System ꯌꯥꯎꯕ ꯑꯦꯗꯚꯥꯟꯁ ꯑꯒꯅꯤ ꯃꯤꯁꯥꯏꯜ ꯑꯃꯒꯤ ꯐ꯭ꯂꯥꯏꯠ ꯇ꯭ꯔꯥꯌꯦꯜ ꯃꯥꯏ ꯄꯥꯛꯅ ꯄꯥꯡꯊꯣꯛꯈ꯭ꯔꯦ꯫ ꯄꯥꯎ ꯂꯣꯏꯖꯔꯦ꯫